Kuna tantang papaya bringe. Engomnings. Okay. Singum tan phona bada. Singum tan bagi tu. Ana ji lew le duwa. Jang hang ju na kak thale. Singum khara saura. Yam saw bne te singum je. Pho ga kaw ba sa ba yar ba singum ate ne. Sida singum sa sa. Sorry sida ju khara sida. Somda ju saura. Sida ju khara saura. Somda ju khara sauri. Ar ju khara sauri kana malli. Ju sauri. Singum je. Ma sauri ma phon dei lei tab do to si yang ma sin saurami. Ju sauri. Yang ma sida. Sauri je. Huingon. Huingon je to si akoi ba sida. Sujang ma sujaki matai sida. Phuksan gi Tang ta sara ma pha bdi hai ang phukhi ge sida khara hawi ji la phukchal laga sara ma pha drang de sida khara ga lai ra ang bdi yar kuna tantang papaya bringe engomnings Okay. Siabi. Ma. Tiya de. Sayang jabring. Yate, anta yate. Tham ya loi pukar kan. Dia lele tu. Nong chubi da. Pek ti malin. Adu gini nong lebak sinap san be ne ba. Tu pai na hau ja di phada me wa. Pai na hau ye ba. Okay. Ya ni sih. No, okay. La ngopi la. Ngopi. Sini di market. Ana. Masih tu hanggar. Yang. Ya. Singum ni no. Khara saw singum de di fe. Petro singum ni dam ka phuk podam ka tie khrimi da. Taw je. To. Amka se tie khribani. Ya de. Ya, yes. Sa kan le ye du ne si to. Amma. Sin dare mo khong diaw re he. Sin di to yam sa to. Sin di mai. Dare sin di mo khong diaw re. Semana pukul dan ni. Saya pukul lo ima pun siung seni gi manga ni. Jani manga di ma pun manga.
ꯑꯗꯨꯅ ꯍꯥꯏꯁꯦ ꯃꯄꯨꯟꯗꯨꯁꯨ ꯑꯍꯨꯝ ꯃꯔꯤꯗ ꯑꯃꯨꯛ ꯄꯨꯜꯂꯝꯒꯅꯤ ꯑꯩ ꯃꯨꯟꯈ꯭ꯔꯕ kaya punge ꯈꯪꯗꯦꯗ ꯌꯦꯡꯉꯛꯇꯦ ꯁꯤꯡꯒꯨꯝꯁꯤ ꯌꯥꯝ ꯐꯖꯕꯁꯨ ꯑꯣꯏꯍꯧꯗꯕ ꯑꯗꯨꯁꯨ ꯁꯣꯝꯗꯁꯨ ꯂꯩꯔꯤ ꯃꯊꯪ ꯃꯊꯪ ꯊꯣꯛꯈꯤ ꯈꯔ ꯇꯥꯜꯂꯦ ꯁꯤꯗ ꯂꯩꯔꯤꯁꯤꯅ ꯑꯔꯣꯏꯕꯅꯤ ꯁꯤꯅ ꯂꯥꯁ ꯔꯥꯎꯟ ꯁꯤꯗ ꯂꯩꯔꯤꯕ ꯈꯔ ꯌꯨꯡ ꯌꯨꯡꯅ ꯂꯩꯔꯤꯕ ꯑꯩꯈꯣꯏꯒꯤ ꯅꯨꯡꯁꯤꯖꯔꯕ ꯆꯦꯡꯒꯨꯝꯁꯤꯡꯁꯤ ꯁꯤꯕꯨ ꯀꯅꯥꯅ ꯆꯥꯕ ꯍꯧꯗꯣꯔꯝꯃꯤꯅꯣ ꯈꯪꯗꯦ ꯑꯩꯈꯣꯏꯕꯨꯗꯤ ꯆꯥꯔꯣꯏꯗ ꯍꯣꯔꯦꯟ ꯁꯤ ꯐꯖꯅ ꯐꯨꯒ ꯀꯥꯡꯉꯧ ꯐꯖꯅ ꯉꯧꯔꯒ ꯂꯪꯊꯣꯛꯈꯤ ꯑꯗꯨꯁꯨ ꯈꯔ ꯂꯩ ꯈꯔ ꯇꯥꯜꯂꯦ ꯇꯦꯛꯄꯗ ꯄꯦꯛ ꯄꯦꯛ ꯇꯦꯛꯑꯦꯕ ꯌꯥꯗꯕ ꯍꯥꯏꯇꯥꯔꯦ ꯁꯤ ꯑꯝꯇ ꯐꯨꯛꯆꯟꯈꯤꯒꯦ ꯃꯈꯣꯛꯈꯩ ꯂꯣꯏ ꯂꯩꯍꯧꯔꯦ ꯌꯥꯗꯦ ꯁꯤ ꯆꯦꯡꯒꯨꯝ ꯇꯥꯟꯕ ꯍꯣꯠꯅꯕꯗ ꯆꯦꯡꯒꯨꯝ ꯇꯥꯟꯕꯒꯤꯗꯣ ꯃꯅꯥꯁꯤ ꯂꯩꯍꯧꯔꯦ ꯑꯗꯨꯒ ꯌꯥꯏꯉꯪꯁꯤ ꯑꯣꯏꯅ ꯀꯛꯊꯠꯂꯦ ꯐꯖꯔꯦ ꯁꯤꯗꯤ ꯄꯥꯝꯃꯨꯔꯦꯗꯤ ꯌꯥꯏꯉꯪꯁꯦ ꯌꯥꯏꯉꯪꯃꯛꯇ ꯁꯧꯖꯟꯗꯅ ꯁꯤ ꯂꯩꯅꯨꯡ ꯁꯅꯥꯁꯦ ꯋꯥ ꯂꯩꯅꯨꯡ ꯁꯅꯥ ꯑꯁꯦꯡꯕꯅꯤ ꯁꯤ ꯁꯤꯒ ꯏꯟꯖꯥꯡ ꯊꯥꯡꯅ ꯄꯨꯔꯁꯤ ꯐ꯭ꯔꯦꯁ ꯑꯣꯏꯅ ꯑꯗꯨꯝ ꯊꯥꯛꯄ ꯌꯥꯕꯅꯤ ꯌꯥꯏꯉꯪꯗꯤ ꯃꯥꯒꯤ ꯇꯣꯉꯥꯟꯕ ꯃꯍꯥꯎ ꯑꯃ ꯁꯤꯁꯨ ꯌꯥꯏꯉꯪ ꯄꯥꯝꯕꯤ ꯑꯆꯧꯕ ꯃꯥꯡꯉꯦ ꯎꯄꯥꯏ ꯂꯩꯇꯦ ꯁꯤꯗ ꯐꯖꯕ ꯃꯥꯡꯉꯦ ꯁꯤꯗ ꯍꯥꯏꯗꯤ ꯁꯤꯕꯨ ꯑꯌꯣ ꯑꯝꯇ ꯌꯥꯎꯗꯦ ꯇꯧꯔꯤꯁꯦ ꯂꯣꯏ ꯇꯦꯛꯍꯧꯔꯦ ꯃꯔꯥꯗꯤ ꯃꯅꯨꯡꯗ ꯍꯩꯕ ꯍꯩꯇꯕ ꯑꯩꯈꯣꯏ ꯃꯥꯅ ꯇꯥꯜꯂꯤꯅ ꯇꯧꯔꯤꯁꯦ ꯂꯣꯏ ꯇꯦꯛꯇꯅ ꯂꯣꯏꯁꯤꯜꯂꯛꯑꯦ ꯇꯥꯟꯕ ꯍꯧꯖꯤꯛ ꯁꯤꯗ ꯂꯩꯔꯦ ꯈꯔꯗꯣ ꯌꯥꯝꯗꯦ ꯌꯥꯝ ꯌꯥꯝꯕ ꯃꯥꯟꯗ꯭ꯔꯣ ꯑꯃꯃꯝ ꯑꯅꯤ ꯑꯅꯤ ꯍꯧꯕꯗꯗꯤ ꯁꯤ ꯇꯥꯟꯁꯤꯜꯂꯒꯦ ꯉꯁꯤꯗꯤ ꯁ꯭ꯋꯥꯏꯗ ꯁꯨꯝ ꯂꯣꯏꯁꯤꯜꯂꯒꯦ ꯆꯦꯡꯒꯨꯝ ꯇꯥꯟꯕꯒꯤ ꯃꯤꯅꯤ ꯕ꯭ꯂꯣꯛꯁꯦ ꯃꯊꯪ ꯌꯥꯝ ꯆꯥꯎꯔꯀꯥꯟꯗ ꯃꯌꯥꯝꯁꯨ ꯄꯨꯟꯅ ꯆꯥꯃꯤꯟꯅꯁꯤ ꯉꯁꯤꯒꯤꯗꯤ ꯁ꯭ꯋꯥꯏꯗ ꯁꯨꯝ ꯂꯣꯏꯁꯤꯜꯂꯒꯦ ꯑꯣꯀꯦ ꯕꯥꯏ ꯕꯥꯏ ꯌꯥꯏꯐꯔꯦ ꯒꯖꯔꯁꯤ ꯂꯣꯏꯅ ꯁꯣꯡꯖꯤꯜꯂꯝꯃꯦ ꯐꯨꯛꯄꯤꯗꯗꯅ ꯒꯖꯔ ꯑꯃꯅꯤ ꯐꯨꯛꯈꯤꯒꯦ ꯌꯦꯡꯒꯦ ꯌꯥ ꯒꯖꯔꯁꯤ ꯂꯣꯏ ꯐꯨꯛꯄꯤꯗꯗꯅ ꯇꯧꯔꯤꯁꯤ ꯁꯤꯗꯁꯨ ꯁꯤ ꯐꯨꯛꯄꯤꯗꯕ ꯆꯥꯎꯗ꯭ꯔꯁꯦ ꯁꯤꯁꯨ ꯂꯩ ꯏꯌꯥ ꯑꯣꯀꯦ ꯑꯗꯒꯤ ꯆꯥꯎꯔꯦꯅ ꯋꯥ ꯆꯥꯝꯊꯣꯛꯈꯤ ꯐꯖꯅ ꯀꯛꯊꯠꯂꯒ ꯑꯩꯌꯥ ꯁꯤꯁꯤꯅ ꯆꯝꯐꯨꯠ ꯐꯨꯠꯂꯒꯦ ꯀꯥꯡꯍꯧꯗꯨꯒ ꯆꯦꯡꯒꯨꯝꯒꯤ ꯀꯥꯡꯍꯧꯗꯨꯒ ꯁꯤꯗ ꯂꯩꯔꯦꯀꯣ ꯁꯤꯗ ꯂꯩꯔꯦ ꯒꯖꯔꯁꯤꯅ ꯆꯥꯝꯗ꯭ꯔꯤ ꯆꯥꯝꯕꯕꯨꯗꯤ ꯐꯖꯅ ꯆꯥꯝꯊꯣꯛꯑꯒꯦ ꯑꯗꯨꯒ ꯐꯖꯅ ꯆꯝꯐꯨꯠꯀꯤ ꯆꯞ ꯆꯥꯔꯅꯤ ꯑꯣꯀꯦ ꯃꯔꯣꯏ ꯅꯥꯀꯨꯞꯄꯤ ꯈꯔ ꯁꯤꯅ ꯑꯩꯒꯤ ꯕꯣꯔꯥ ꯍꯧꯅꯅꯕ ꯑꯉꯥꯡꯒꯤ ꯌꯦꯔꯨꯝꯒ ꯍꯧꯅꯅꯕ ꯅꯥꯀꯨꯞꯄꯤꯁꯦ ꯌꯥꯝ ꯐꯕꯕꯨꯗꯤ ꯅꯠꯇꯦ ꯑꯗꯣ ꯍꯦꯛꯄꯗꯤ ꯂꯣꯏ ꯌꯥꯔꯕ ꯂꯦꯟꯊꯠꯇ꯭ꯔꯗꯤ ꯃꯣꯏꯗꯤ ꯆꯥꯎꯗꯦ ꯑꯗꯨꯅ ꯁꯤ ꯅꯥꯀꯨꯞꯄꯤꯁꯦ ꯈꯔ ꯂꯦꯜꯂꯒꯦ ꯍꯥꯞꯆꯜꯂꯦ ꯁꯤꯗ ꯅꯥꯀꯨꯞꯄꯤꯁꯨ ꯄꯨꯂꯞ ꯁꯤꯗ ꯁꯥꯞ ꯍꯥꯞꯆꯜꯂꯦ ꯑꯗꯨꯒ ꯃꯣꯔꯣꯛꯁꯨ ꯕ꯭ꯂꯦꯛ ꯆꯤꯂꯤ ꯁꯤꯁꯦ ꯒ꯭ꯔꯤꯟ ꯅꯠꯇꯕ ꯄꯨꯔꯥ ꯕ꯭ꯂꯦꯛꯅꯤ ꯃꯅꯥꯒꯁꯤ ꯄꯨꯔꯥ ꯕ꯭ꯂꯦꯛ ꯁꯤꯒꯤ ꯕ꯭ꯂꯦꯛꯁꯦ ꯑꯃꯨꯕꯁꯦ ꯃꯣꯔꯣꯛ ꯑꯃꯨꯕꯁꯦ ꯃꯁꯤꯁꯤꯅ ꯁꯥꯕ ꯈꯨꯠꯁꯥꯁꯤꯗꯤ ꯍꯥꯏꯕꯤꯔꯅꯨ ꯁꯤ ꯃꯣꯔꯣꯛ ꯑꯃꯨꯕꯁꯦ ꯈꯔꯒ ꯆꯤꯛꯅꯅꯕꯈꯔ ꯊꯥꯗꯈ꯭ꯔꯒꯦ ꯑꯣꯀꯦ ꯁꯤꯔꯒ ꯍꯦꯛꯈ꯭ꯔꯒꯦ ꯁꯤ ꯃꯣꯔꯣꯛ ꯑꯃꯨꯕ ꯃꯌꯥꯝꯁꯦ ꯐꯖꯅ ꯄꯥꯜꯂꯦ ꯄꯥꯟꯕꯁꯤꯗ ꯌꯥꯝ ꯄꯥꯜꯂꯤ ꯁ꯭ꯋꯥꯏꯗ ꯁꯣꯝꯗꯁꯨ ꯐꯖꯅ ꯄꯥꯜꯂꯤ ꯁꯤꯗꯁꯨ ꯄꯥꯜꯂꯤ ꯃꯣꯔꯣꯛ ꯑꯃꯨꯕꯁꯦ ꯁꯤꯁꯦ ꯃꯣꯔꯣꯛ ꯑꯁꯪꯕꯤ ꯄꯥꯟꯕ ꯍꯧꯔꯛꯇ ꯉꯥꯏꯔꯤ ꯁꯤ ꯃꯣꯔꯣꯛ ꯑꯃꯨꯕꯤ
무비죠. 빰비부양네 또 무빈. 뭐로 무비스. 자, 이제 점점 더 파가랑 오게라.